Regional Institute of Medical Science, RIMS, ꯏꯝꯐꯥꯜꯅ ꯁꯃꯒ꯭ꯔ ꯁꯤꯛꯁꯥ ꯃꯅꯤꯄꯨꯔꯒ ꯈꯨꯠꯁꯝꯅꯗꯨꯅ ꯋꯥꯔꯜꯗ ꯑꯣꯔꯦꯜ ꯍꯦꯜꯊ ꯗꯦ ꯄꯥꯂꯟꯒꯤ ꯃꯅꯨꯡ ꯆꯟꯅ ꯑꯣꯔꯦꯜ ꯍꯦꯜꯊ ꯄ꯭ꯔꯃꯣꯁꯟꯒꯤ ꯃꯇꯥꯡꯗ ꯅꯨꯃꯤꯠ 5ꯅꯤꯒꯤ ꯑꯣꯏꯕ ꯑꯣꯟꯂꯥꯏꯟ ꯇꯤꯆꯔ ꯇ꯭ꯔꯦꯅꯤꯡ ꯄ꯭ꯔꯣꯒ꯭ꯔꯥꯝ ꯄꯥꯡꯊꯣꯛꯄ ꯍꯧꯈ꯭ꯔꯦ꯫ ꯃꯅꯤꯄꯨꯔꯒꯤ ꯗꯤꯁꯇ꯭ꯔꯤꯛ 16ꯇ ꯂꯩꯕ ꯑꯣꯖꯥꯁꯤꯡꯅ ꯁꯔꯨꯛ ꯌꯥꯗꯨꯅ school based oral health awareness ꯃꯄꯨꯡ ꯐꯥꯅꯕ ꯍꯣꯠꯅꯕꯒꯤ ꯃꯃꯤ ꯇꯥꯔꯤ꯫ Department of Pediatric and Preventive Dentistry, Dental College, RIMS ꯏꯝꯐꯥꯜꯅ ꯁꯤꯟꯗꯨꯅ ꯄꯥꯡꯊꯣꯛꯈꯤꯕ ꯄ꯭ꯔꯣꯒ꯭ꯔꯥꯝ ꯑꯗꯨꯅ ꯑꯣꯔꯦꯜ ꯍꯦꯜꯊꯀꯤ ꯃꯇꯥꯡꯗ ꯍꯦꯟꯅ ꯋꯥꯈꯜ ꯂꯧꯁꯤꯡ ꯑꯣꯏꯍꯟꯅꯕꯗ ꯅꯠꯇꯅ ꯃꯇꯧ ꯀꯔꯝꯅ ꯂꯨ ꯅꯥꯟꯅ ꯊꯝꯅꯕ ꯀꯔꯤ ꯀꯔꯤ ꯄꯥꯝꯕꯩ ꯁꯤꯖꯤꯟꯅꯒꯗꯒꯦ ꯍꯥꯏꯕꯗꯨ ꯈꯪꯍꯜꯂꯒꯅꯤ꯫ ꯁꯦꯁꯟ ꯑꯗꯨꯗ ꯗꯣꯛꯇꯔ ꯋꯥꯏꯔꯣꯛꯄꯝ ꯚꯨꯃꯤꯀꯥ ꯗꯦꯕꯤ, Associate Professor, Head of the Department of Pediatric and Preventive Dentistryꯒꯤ ꯁꯨꯄꯔꯚꯥꯏꯖꯔꯒꯤ ꯃꯈꯥꯗ ꯗꯣꯛꯇꯔ ꯔꯥꯖꯀꯨꯃꯥꯔꯤ ꯁ꯭ꯔꯗꯥ ꯗꯦꯕꯤ, ꯗꯣꯛꯇꯔ ꯔꯠꯅꯥ ꯌꯨꯝꯈꯥꯝ ꯑꯃꯗꯤ ꯗꯣꯛꯇꯔ ꯂꯂꯤꯅꯥ ꯔꯥꯖꯀꯨꯃꯥꯔꯤꯅ ꯆꯥꯎꯔꯕ ꯊꯧꯗꯥꯡ ꯂꯧꯔꯤ꯫